mani mamomot tinadrabadi khatnaba haibase adum itatatana thokpa wani leimagi imungsu amani nongmayanai humni dum khanathui mangani kaunadi marak maraktana tongan chai amuk hek punsili awaiba wana karino mathong khangdana leirakli kuisalakri handak maraksina khara chana duna leiba uri lei mamana kaithildagi mamal tanglaba ensang kaya leiduna mayum kumlai aduga mamau pukawi ibema ayingbi nangbu tabro mamau ibema ayingbi imungdagi khumlei tarima ayingbi thorai ima kai kaino leiresibo kaithel baruki sildo ngasidi imana phangli adunani posai leisinba yaba khara leiraklabani ꯑꯩꯈꯣꯏꯒꯤ ꯆꯥꯛ ꯂꯣꯏꯈ꯭ꯔꯕꯅꯦ ꯆꯥꯛꯄꯨꯗꯤ ꯂꯣꯏꯔꯦ ꯀꯔꯤ ꯌꯦꯟꯁꯥꯡ ꯊꯣꯡꯂꯦ ꯌꯦꯟꯗꯦꯝ ꯏꯔꯣꯜꯂꯦ ꯉꯥ ꯑꯇꯦꯛꯄ ꯌꯥꯎꯔꯤꯕꯅꯤ ꯐꯖꯅ ꯇꯥꯎꯔꯒ ꯆꯥꯁꯤ ꯄꯣꯔꯣꯝ ꯑꯍꯤꯡꯕ ꯌꯥꯎꯔꯤ ꯌꯣꯛꯁꯤꯜꯂꯨ ꯅꯨꯃꯤꯗꯥꯡ ꯊꯣꯡꯁꯤ ꯍꯣꯏ ꯃꯥ ꯏꯔꯣꯜꯂꯤ ꯍꯥꯏꯕ ꯅꯠꯇ꯭ꯔꯣ ꯏꯀꯥꯏꯊꯕꯤꯋꯣ ꯀꯩꯋꯣ ꯌꯥꯝ ꯌꯥꯎꯔꯤꯕꯅꯤ ꯀꯣꯠꯆꯅꯕ ꯈꯥꯃꯦꯟ ꯑꯈꯥꯕꯒ ꯌꯥꯎꯔꯤꯕꯅꯤ ꯑꯁꯦ ꯄꯨꯁꯟꯈ꯭ꯔꯣ 이해 하이 카메나 신바도 똥하나 타무고 단자 시대 마푸르이바 이보 할도 통갈라돔다기 짱락두나 이 레이마나 항이 그이더우리 마빠 그이기노 현장보 아독얌 레레이두보 나티 낭부 포팜팜게 하리브로 그리노 마시 이문기 짱다바 야다바니 아두보 아독얌나 록실리부두보 그리기노 하이바니다 고이나 탐바야바 포수 아마타 야우데 loina mangdana toklani kari tawbagi mangduribano chabadi makhoi mapasu makokta leibigi hairini ngaihak leire singju amata chage ba ngaihak leire ha morok asabado amata chage ga leirakribase phayedi haidine ibo hasumana batanduna khumludre mani mamau chakhum changi ngaubaga tawbaga tawduna mathel ani ahum hekta thoi ibema se yongchak maru tingbase kharakho hawai se ima oina tawrake maroina kopido phajana soiraga chabado chaning mangkhraduna lawraklini hoima ibema napado amta lawkho sakhumduda phamna hekta lawi aingbina baba ho babo chak loire chak thangdoi baba ibo hasu changlakle tawramli badu umad hai e kainawre baba ibema noishu khuchau thamalli ꯃꯅꯤꯝꯁꯤꯅ ꯋꯥꯈꯜ ꯇꯥꯕ꯭ꯔꯥ ꯇꯥꯗ ꯅꯪꯁꯨ ꯌꯥꯎꯗꯧꯔꯕ꯭ꯔꯥ ꯕꯥꯕꯥ ꯅꯣꯡ ꯐꯥꯗꯣꯛ ꯈꯛ ꯆꯥꯕꯕꯨ ꯀꯩꯗꯧꯒꯦ ꯅꯨꯡꯇꯤꯒꯤ ꯑꯁꯨꯝꯅ ꯇꯧꯕꯁꯨ ꯅꯠꯇꯕꯁꯤꯕꯣ ꯁꯦ ꯆꯥꯛ ꯇꯨꯝ ꯆꯥꯎ ꯍꯋꯥꯏꯗꯣ ꯉꯧꯅ ꯂꯩꯃꯅ ꯍꯥꯏꯔꯛꯂꯤ ꯅꯣꯏꯅ ꯀꯨꯗꯤ ꯑꯩꯅꯕꯨ ꯇꯧꯔꯗꯤꯅꯦ ꯉꯥꯡꯍꯧꯔꯒꯦ ꯁꯤ ꯂꯩꯔꯕꯅꯤ ꯑꯗꯨꯒꯤ ꯋꯥ ꯅꯠꯇꯦꯅꯦ ꯂꯩꯇ꯭ꯔꯕ ꯀꯥꯟꯗꯗꯤ ꯑꯃꯠꯇ ꯂꯩꯇꯦ ꯍꯥꯏꯕꯅꯤꯅꯦ ꯍꯣ ꯌꯥꯔꯦ ꯆꯥꯛꯇꯣ ꯆꯥꯕꯤꯔꯣ 이보할 짝도 짜바 하위 아두가 하이락리 이베마 낭기 용짝 마루도 아니데 비로 시들레리 바바 이까이 타비스 레리 세 비로 레이마 하이 펫 녹두나 ngang 짜바디 하우라바 나트로 노이 파마보 이헤 릭나 또 하이바기 와니니 아하우보 후짜닝다바 미디 레이로이다나 mani mamau su chak chaminare nongma nungthil amada mauna manimda hai ima nasa nupa se yumsida leiningde lamda dumak leiduna nupi angangi wakhanbu khalibra haibasu khangde yumsida ai leidi haibasu kaure mabu mamit mana choidanaba amaiba mata tanaduna yengningi ibo hasu taraduna ibema madu phattida adumna tawbudo ngauna phaina chatkiba phawba yauribaniko kai story da baba lembisu torenbu manakta phajinduna thamlibasini kai thel marupki sel aduna loidriba phawbadi ngaubaga tawbaga ahawba chaduna nungaina leithoklami sel kharaduna kayambu kuina chatluni loisilakle kai thige sel hundena ngangnabasu haurakle kai thel dagi marup macha kai thel phami mayamduna ngangli iche leima sel phanglamdaidana thongna phariba sel hunbadasu madugi thongnado khara phudokpiu nangi phangbadadi aikhwe mat soigidabani ko hera ibeton nang maga yam tawsilakanu
ꯅꯈꯥꯒꯤ ꯑꯉꯥꯡ ꯂꯩꯁꯦ ꯍꯣꯏ ꯆꯦ ꯏꯕꯦꯝꯃ ꯁꯦꯜꯗꯣ ꯄꯨꯊꯣꯛꯄꯤꯔꯣ ꯑꯩꯁꯨꯅꯦ ꯊꯛꯈꯥ ꯈꯪꯖꯒꯦ ꯂꯩꯇ ꯂꯥꯏꯔ ꯈꯔ ꯌꯦꯡꯅꯕꯒꯤ ꯑꯗꯨꯛ ꯃꯔꯨꯞ ꯍꯥꯏꯕꯒꯤ ꯋꯥꯅꯤ ꯄ꯭ꯔꯣꯛ ꯄ꯭ꯔꯣꯛ ꯌꯥꯝ ꯆꯥꯛꯁꯤꯜꯂꯛꯀꯅꯨꯗ ꯅꯣꯏꯅ ꯄ꯭ꯔꯣꯛ ꯄ꯭ꯔꯣꯛ ꯍꯦꯛ ꯆꯥꯛꯁꯤꯜꯂꯛꯂꯒ ꯁꯦꯜꯗꯣ ꯂꯥꯏꯅ ꯄꯤꯔꯛꯀꯗꯕ ꯅꯠꯇꯦ ꯑꯩꯅ ꯂꯩꯇꯦꯗꯤ ꯂꯩꯇꯦ ꯏꯆꯦꯒꯤꯁꯤꯗꯤ ꯄꯤꯕ ꯉꯝꯃꯣꯏ ꯍꯥꯏꯕꯅꯤꯅꯦ ꯂꯩꯇ꯭ꯔꯒꯕꯨ ꯀꯗꯥꯏꯗꯒꯤ ꯄꯤꯌꯨ ꯍꯥꯏꯕꯅꯣ ꯇꯧꯅꯨ ꯏꯆꯦ ꯅꯪꯒꯤ ꯐꯪꯕꯗ ꯑꯩꯈꯣꯏ ꯁꯣꯏꯈꯤꯗꯕꯅꯤ ꯑꯣ ꯑꯩꯗꯤ ꯄꯤꯕ ꯁꯨꯡꯉꯝ ꯍꯦꯛ ꯉꯝꯈꯤꯔꯣꯏ ꯏꯆꯦꯒꯤꯁꯤꯕꯨ ꯀꯔꯦꯝꯅꯔꯤꯕ꯭ꯔꯣ ꯂꯩꯇꯦ ꯎꯄꯥꯏ ꯂꯩꯇꯦ ꯀꯌꯥꯗ ꯉꯝꯂꯤꯕꯅꯣ ꯎꯄꯥꯏ ꯂꯩꯇꯦ ꯍꯥꯏꯔꯤꯁꯤꯅꯤ ꯑꯩꯅ ꯍꯥꯏꯔꯝꯗꯨꯅ ꯀꯩꯊꯦꯜ ꯀꯨꯝꯂꯛꯏ ꯀꯩꯊꯦꯜꯗ ꯋꯥ ꯈꯔ ꯉꯥꯡꯅꯔꯨꯔꯗꯨꯅ ꯁꯥꯎꯔꯤ ꯍꯜꯂꯛꯂꯤ ꯆꯥꯛꯈꯨꯝꯗ ꯍꯥꯟꯅ ꯆꯪꯂꯛꯏ ꯃꯥꯒꯤ ꯆꯥꯛꯇꯨ ꯐꯠ ꯍꯥꯡꯗꯣꯛꯏ ꯀꯔꯤ ꯌꯦꯟꯁꯥꯡꯅꯣ ꯁꯤꯗꯤ ꯑꯌꯤꯡꯕꯤꯅ ꯈꯨꯝꯃꯤ ꯏꯃꯥ ꯀꯣꯕꯤ ꯊꯣꯡꯕꯅꯤ ꯂꯩꯃ ꯁꯨꯒꯠꯂꯤ ꯍꯦꯟꯁꯥꯡꯅꯤ ꯅꯁꯤꯕꯨ ꯏꯔꯨꯋꯣ ꯀꯩꯋꯣ ꯅꯍꯥꯟ ꯂꯩꯔꯛꯈꯤꯕ ꯉꯥ ꯑꯌꯥꯏꯕꯗꯨꯅ ꯂꯩꯇ꯭ꯔꯕ꯭ꯔꯣ ꯂꯩꯇ꯭ꯔꯦ ꯏꯃꯥ ꯃꯣꯔꯣꯛ ꯃꯦꯠꯈ꯭ꯔꯦ ꯑꯌꯤꯡꯕꯤꯅ ꯏꯁꯤꯡ ꯀꯜꯂꯛꯏ ꯂꯩꯃ ꯇꯟꯅ ꯆꯥꯛꯇꯣ ꯊꯥꯡꯗꯣꯔꯛꯏ ꯆꯥꯕ ꯍꯧꯏ ꯃꯍꯥꯎ ꯂꯧꯔꯕ ꯃꯇꯨꯡ ꯑꯃꯨꯛ ꯍꯥꯏ ꯀꯔꯤꯅꯣ ꯑꯦꯟꯁꯥꯡꯁꯤꯕꯨ ꯊꯥꯎ ꯑꯁꯨꯛ ꯌꯥꯝꯅ ꯌꯥꯝꯂꯤꯁꯤꯕꯣ ꯄꯣꯠꯆꯩ ꯂꯩꯕꯒꯤ ꯑꯋꯥꯕꯗꯤ ꯈꯪꯗ꯭ꯔꯕꯅꯤꯅ ꯅꯨꯡꯉꯥꯏꯔꯦꯅꯦ ꯅꯣꯏ ꯑꯗꯨꯒꯨꯝꯕ ꯋꯥꯉꯥꯡ ꯁꯉꯥꯡ ꯑꯃ ꯉꯥꯡꯂꯕꯅꯤꯅ ꯃꯃꯧ ꯑꯗꯨꯁꯨ ꯇꯨꯃꯤꯟꯅ ꯃꯆꯤꯟ ꯄꯩꯊꯣꯛꯏ ꯂꯩꯃꯅ ꯑꯃꯨꯛꯁꯨ ꯍꯥꯏ ꯍꯥꯎꯈꯤꯗ꯭ꯔꯦꯍꯦ ꯑꯋꯣꯏꯕ ꯃꯁꯤꯕꯨ ꯀꯃꯥꯏꯅ ꯊꯣꯡꯂꯤꯕꯅꯣ ꯏꯕꯣꯍꯜꯅ ꯆꯪꯂꯛꯇꯨꯅ ꯍꯥꯏꯔꯛꯂꯤ ꯍꯥꯏ ꯃꯃꯥ ꯄꯪꯆꯥ ꯃꯆꯥꯎ ꯑꯩꯈꯣꯏꯅ ꯆꯥꯔꯤꯕꯗꯨꯁꯨ ꯃꯗꯨꯅꯤ ꯅꯣꯡꯃꯒꯤ ꯂꯥꯏꯅ ꯇꯝꯕꯅꯤ ꯀꯗꯥꯏꯗꯒꯤ ꯂꯥꯏꯅ ꯇꯝꯂꯨꯅꯤ ꯍꯥꯏꯒꯦ ꯃꯤꯅ ꯊꯣꯡꯕ ꯍꯦꯟꯁꯥꯡꯕꯣ ꯀꯩꯊꯦꯜꯗꯒꯤ ꯋꯥꯅ ꯀꯨꯝꯂꯛꯄꯁꯤꯗ ꯆꯥꯛ ꯍꯦꯟꯁꯥꯡ ꯅꯥꯇꯩ ꯆꯥꯔꯝꯗꯕꯁꯤꯕꯨ ꯀꯅꯥꯅ ꯁꯥꯎꯔꯣꯏꯗꯒꯦ ꯃꯃꯧ ꯅꯨꯄꯤ ꯑꯏꯕꯤꯗꯨ ꯀꯩꯁꯨ ꯍꯥꯏꯔꯝꯗ ꯄ꯭ꯔꯞ ꯍꯦꯛ ꯊꯣꯛꯈꯤ ꯃꯇꯧꯗꯨꯗ ꯂꯩꯃꯅ ꯍꯥꯏꯍꯧꯏ ꯀꯌꯥꯗ ꯎꯁꯤꯠꯇ꯭ꯔꯤꯕꯅꯣꯅꯤ ꯌꯦꯡꯉꯨ ꯉꯥꯡꯂꯤ ꯁꯛꯂꯤꯁꯦ ꯃꯉꯣꯟꯗ ꯅꯠꯇꯗꯧꯅ ꯏꯕꯣꯍꯜꯅ ꯍꯥꯏ ꯃꯃꯥ ꯅꯪꯁꯦ ꯇꯟꯈ꯭ꯔꯦꯗ ꯈꯨꯝꯃꯛꯑꯁꯨ ꯑꯃꯨꯛ ꯈꯨꯝꯃꯦꯅ ꯈꯟꯅꯅꯤ ꯈꯨꯝꯂꯝꯗ꯭ꯔꯤꯕꯁꯦ ꯌꯥꯝ ꯐꯔꯕꯅꯤꯀꯣ ꯅꯪꯁꯨꯅꯤ ꯅꯃꯧ ꯅꯨꯄꯤ ꯑꯁꯤꯒꯤ ꯃꯤꯆꯪꯗ ꯑꯗꯨꯝ ꯍꯦꯛ ꯆꯪꯂꯤꯕꯁꯤ ꯁꯤ ꯀꯔꯤꯒꯤꯅꯣ ꯃꯤꯆꯪꯒꯤ ꯋꯥ ꯅꯠꯇꯦꯅꯤ ꯀꯩꯗꯥ ꯑꯗꯨꯕꯨ ꯍꯥꯏꯕꯅꯤ ꯌꯥꯔꯦ ꯑꯩ ꯂꯣꯏꯅꯅꯦ ꯈꯪꯉꯦ ꯑꯩ ꯂꯣꯏꯅ ꯈꯪꯉꯦ ꯍꯥꯏꯁꯤꯅꯤ ꯃꯄꯥ ꯆꯥꯔꯣꯏꯗ ꯆꯥꯛꯀꯝꯇ ꯃꯈꯨꯠ ꯍꯥꯝꯆꯤꯟꯗꯨꯅ ꯍꯦꯛ ꯊꯣꯛꯈꯤ ꯏꯕꯣꯍꯜꯅ ꯍꯥꯏꯍꯧꯏ ꯇꯧꯔꯤꯁꯤ ꯌꯦꯡꯉꯨꯅꯦ ꯉꯁꯥꯏ ꯂꯩꯃꯅ ꯆꯥꯔꯝꯕ ꯆꯥꯛꯇꯨꯒꯤ ꯂꯨꯈꯥꯛ ꯆꯒꯨꯝ ꯂꯣꯏꯁꯤꯟꯗ꯭ꯔꯤ ꯃꯧꯁꯨ ꯃꯥꯒꯤ ꯀꯥꯗ ꯇꯨꯝꯂꯤ ꯇꯨꯝꯕ ꯍꯧꯒꯠꯂꯛꯄ ꯑꯗꯨꯗ ꯆꯥꯛꯈꯨꯝꯗ ꯀꯣꯟ ꯑꯃꯥꯡꯕꯅ ꯆꯥꯏꯗꯨꯅ ꯂꯩꯔꯝꯕꯗꯨꯗ ꯁꯥꯎꯅꯤꯡꯏ ꯃꯅꯦꯝꯅ ꯆꯥꯕꯒꯤ ꯃꯥꯅ ꯂꯣꯏꯁꯤꯟꯐꯝ ꯊꯣꯛꯄꯅꯤ ꯍꯥꯏꯕꯗꯣ ꯈꯪꯗꯒꯨꯝ ꯏꯁꯧ ꯂꯥꯡꯗꯨꯅ ꯇꯧꯏ ꯃꯊꯤꯕꯣꯡꯁꯦ ꯆꯥꯔꯒ ꯀꯅꯥꯅ ꯂꯣꯏꯁꯤꯟꯒꯅꯤꯅ ꯊꯝꯂꯤꯅꯣ ꯈꯪꯗꯦꯅꯦ ꯃꯧꯁꯤꯕꯨ ꯃꯤꯅꯥꯏꯒꯤ ꯃꯑꯣꯡꯗ ꯃꯁꯥꯅ ꯆꯥꯔꯝꯕꯒꯤꯁꯤꯗꯤ ꯃꯁꯥꯅ ꯂꯣꯏꯁꯤꯜꯂꯝꯕꯁꯨ ꯃꯌꯥꯏ ꯁꯨꯅꯤꯡꯗ꯭ꯔꯤꯕ ꯆꯠꯄꯅ ꯅꯣꯡꯐꯨꯡ ꯉꯥꯟꯕꯗ ꯆꯠꯈ꯭ꯔꯒ ꯁꯦꯜꯅ ꯁꯤꯛꯀꯤꯝ ꯄꯨꯁꯜꯂꯛꯄꯁꯨ ꯅꯠꯇꯦ ꯏꯁꯧ ꯂꯥꯡꯗꯨꯒꯤ ꯍꯦꯟꯁꯥꯡ ꯍꯥꯎꯏꯒ ꯍꯥꯎꯇꯦꯅ ꯅꯨꯡꯁꯤꯗꯕꯅ ꯏꯁꯧ ꯂꯥꯡꯗꯅ ꯀꯣꯜꯂꯤꯛ ꯆꯒꯨꯝꯗꯣ ꯂꯣꯏꯁꯤꯜꯂꯤ ꯃꯊꯪꯒꯤ ꯅꯨꯃꯤꯠꯅꯤ ꯂꯩꯃꯅ ꯌꯨꯝꯗ ꯍꯟꯖꯤꯜꯂꯛꯇ꯭ꯔꯤꯉꯩꯗ ꯀꯩꯊꯦꯜ ꯃꯔꯨꯞꯀꯤ ꯅꯨꯄꯤ ꯑꯃꯈꯛꯅ ꯂꯥꯛꯇꯨꯅ ꯍꯣꯏ ꯆꯦ ꯂꯩꯃ ꯑꯌꯤꯡꯕꯤ ꯊꯣꯔꯛꯏ ꯏꯟꯗꯣꯝꯆꯥ ꯀꯔꯤ ꯍꯥꯏꯒꯦ ꯏꯕꯦꯝꯃ ꯅꯅꯦꯝꯄꯣꯛ ꯂꯩꯕ꯭ꯔꯥ ꯏꯃꯥꯗꯤ ꯍꯜꯂꯛꯇ꯭ꯔꯤꯌꯦ ꯀꯔꯤ ꯍꯥꯏꯒꯦ ꯅꯃꯥꯗꯣ ꯍꯦꯛ ꯂꯥꯛꯄꯒ ꯇꯝꯃꯨ ꯏꯟꯗꯣꯝꯆꯥ ꯂꯥꯛꯑꯝꯃꯤ ꯍꯥꯏꯌꯨꯀꯣ ꯊꯕꯛꯅꯒ ꯌꯥꯝꯕꯅꯦ ꯅꯣꯏ ꯅꯃꯥꯁꯤꯗꯤꯕ ꯇꯥꯟꯅꯕ ꯉꯝꯖꯕ ꯅꯠꯇꯦ ꯑꯌꯤꯡꯕꯤ ꯇꯨꯃꯤꯟꯅ ꯂꯦꯞꯇꯨꯅ ꯂꯩ ꯂꯥꯛꯂꯤꯕ ꯅꯨꯄꯤꯗꯨꯅ ꯑꯃꯨꯛꯁꯨ ꯃꯈꯥ ꯇꯥꯏ ꯁꯣꯏꯗꯅ ꯍꯥꯏꯌꯨꯀꯣ ꯏꯕꯦꯝꯃ ꯁꯦꯜꯗꯣ ꯍꯌꯦꯡ ꯁꯣꯏꯕ ꯁꯨꯡꯌꯥ ꯌꯥꯗꯕꯅꯤ ꯍꯥꯏꯌꯨꯀꯣ ꯑꯩ ꯆꯠꯂꯦ ꯑꯌꯤꯡꯕꯤꯁꯨ ꯇꯨꯃꯤꯟꯅ ꯂꯩꯍꯧꯏ ꯉꯥꯏꯍꯥꯛ ꯂꯩꯔꯒ ꯂꯩꯃ ꯍꯜꯂꯛꯏ ꯆꯨꯔꯤꯗ ꯈꯣꯡ ꯌꯥꯟꯊꯗꯨꯅ ꯃꯪꯒꯣꯜꯗ ꯒꯤꯠ ꯍꯦꯛ ꯐꯝꯃꯤ ꯑꯗꯨꯒ ꯃꯃꯧ ꯅꯨꯄꯤꯕꯨ ꯀꯧꯏ ꯑꯌꯤꯡꯕꯤ ꯑꯌꯤꯡꯕꯤ ꯏꯁꯤꯡ ꯈꯨꯖꯥꯏ ꯑꯃꯇ ꯄꯨꯊꯣꯔꯛꯎ ꯑꯌꯤꯡꯕꯤ ꯏꯁꯤꯡ ꯄꯨꯊꯣꯔꯛꯇꯨꯅ ꯃꯅꯦꯝꯗ ꯄꯤꯔꯒ ꯀꯩꯊꯦꯜꯗ ꯏꯃꯥ ꯍꯣꯏꯒ ꯄꯣꯠ ꯌꯣꯝꯃꯤꯟꯅꯕ꯭ꯔꯥ ꯀꯩꯅꯣ ꯅꯨꯄꯤ ꯑꯃ ꯂꯥꯛꯑꯝꯕꯅꯤ ꯀꯔꯤ ꯍꯥꯏꯔꯤꯕ ꯍꯌꯦꯡꯒꯤ ꯅꯨꯃꯤꯠꯇ ꯁꯦꯜꯗꯣ ꯁꯣꯏꯕ ꯌꯥꯔꯣꯏ ꯍꯥꯏꯕꯅꯤ ꯃꯋꯥꯁꯨ ꯂꯧꯗꯦ ꯌꯨꯝꯗ ꯃꯤꯅ ꯑꯗꯨꯃꯥꯏꯅ ꯂꯥꯛꯍꯟꯕꯗꯣ ꯇꯧꯅꯨꯀꯣ ꯌꯥꯝ ꯏꯀꯥꯏꯖꯩ ꯃꯤꯒꯤ ꯁꯦꯜꯗꯣ ꯀꯣꯛ ꯄꯤꯊꯣꯛꯈꯣ ꯍꯩꯔꯦꯗ ꯏꯀꯥꯏꯕ ꯈꯪꯂꯤꯕꯁꯤꯗꯤ ꯅꯪ ꯈꯛꯇꯅꯤꯅꯦ ꯃꯤꯅ ꯍꯥꯏꯔꯝꯕꯅ ꯈꯖꯤꯛ ꯅꯪꯅ ꯍꯦꯟꯖꯤꯟꯕꯅ ꯃꯍꯦꯜꯂꯤ ꯑꯌꯤꯡꯕꯤ ꯃꯥꯁꯨ ꯈꯣꯟꯗꯣ ꯌꯥꯎꯔꯛꯅ ꯍꯥꯏ ꯍꯦꯔ ꯏꯃꯥ ꯃꯤꯅ ꯀꯩꯁꯨ ꯍꯥꯏꯗꯅ ꯑꯩꯅ ꯄꯪꯇꯝꯗ ꯇꯝꯕꯒꯤ ꯃꯑꯣꯡꯗ ꯋꯥꯒꯤ ꯋꯥ ꯆꯨꯝꯅ ꯉꯥꯡꯕꯤꯌꯨ
Hoi bema chimpen phakredago imaudi. Ibohal thoraktuna. Kari amuk taunare. Aying bina saurangnana. Ho ngasai kaitheldagi nupi amana sel thoba lakrami. Migi seldi pido amahani pitokho sidani aini mada hairiba. Ibohal na hai. Asi haibu bu kaidawe hairibano ne. Leimasu yo tawdana. Leiradi piroidra haiba. Aisu leiradi piroidra haibanida. Leiroidaba piroidaba oiradi kaidawbagi migi seldu soksalurino. Mina thina nganglido nungaibro. Hari tahari. Seldubu aina iranai tawrubro haiba. Aina ipamda thairubro. Ibema ho ibemo. Ibema na haba yanaba haidana nanaina seldo lawzaruba. Sana sagai pokhaibaduna kaubirabro. Yarima mi chamba thakpada adumaina ngangbino. Ngangdradi ibema na sariba mayamdubu nongmata siki piba ama imungsida pusalakrabro. Ha pusalakraboba. Maudo khangsaw hek sawgali. Oh adudine nasanupana nupina thabak subado pamde haibagi. Hango nasanupada. Nangi nasanupada do ina hango. Aina hena noigi naral sajaningdi khangbra. Tongan charo. Tongan chaning magi law ama yaurido ai loina khangbasani. Aini mada tongan chage haikrabro. Tongan chaning duna law taribado ai loina khangini he wapambi. Ipangal na wana suduna mi arimbadi thakpa ware aisu. Sorarendagi lainane dup thadarakpa natedo. Chage ket launa dum sage. Asi hairamduna maudo konthonglomna thoki. Langpaida laikhiba mapurebabu laknaba pau senba satlibani mamanaba amagi yumda. Pau adu selami mathangi numitta khomba yumna thunglere. Mau amaga manem amaga khakta leibaduda khaibung tawrambaduda ma haifam khangde. Mana hai. Karino yumsibu tawrisibo. Nakhoi ani khak leibada asumna ngai hak leitana khanaduna lerdi karamna yum pangani. Mamana, ibungo, nangi nupi sigi wangang sangang se ima sunya yaninde. Mabune nang nakara warau. Mausu hai, aini bu ima kari ehen bangang ladana. Hai, nasindo kumlakanu. Aduni ima sungang birakanu. Imagi wangang duna kumanba. Kombadu lakhalei. Yare, amasu yare. Asuk nushina da wasibo. Noise punba sunya yare. Sidani aini yumda hanjaningdrise. Noi thokpa tongan chagi su chahoro ai su yumda ga mata halaroi dabni punba yadrabani na chakhumani thokpa taridana leimana macha don sinduna haima ibungo nangi sibu natugi michang changlibrani haikredako mau nangi mahaise haikredako ayingbina kaino imana haibiriduba nasa nupaga ai khananaba simirakano khombana Imasu wangangbado chumna ngambiu mausu maning chu chap hek mane leimana ibungo nangbu nuparo nangi nupigi phanek se nang set lagero khomba saurei kaino imana haibiriduba imana pamise aina yum thadoga chatkibadura aina yum si thadoga leikibadura imana pamise hairamduna khombadu sauna thoki mausu maga kada changduna hek laithoi Leimana mathanda mathabak yeiduna. Hare haikredako mause haikredako karamba mahaibu oirigaba haikre hairibasini. Mathanta ngangba sunglep nepte. Masana magi michang changbide magi nupigi misangda changkre haiduna warauzareni. Masindu kapok pokpo makai mangolada ngangba lepte. Loiridako ai loiri. Aigibu kana leiribage ichasu imogi oikre mapasu aigi michang changbidre aidani aida yumse thadoklaga chakhrasira khangde aida maugi karomda mu yengi kari karamba mahibu haibano mama masa phawba setoknaba ngamba mahisibo ngangle sakliba mayamdo kadagi mau aingbina su taribani aduna masu sauningna murum soli mise othok nusit khijrida masini pise aina kokhe adi mamang na manim puri na arimada laikai kumhai oidana toklarani sakta se nusidabana loiri karibu to ina ngangli banu khangdene mapandana ipema aidine o khongduna bu kapsaringe da ko
ꯍꯣꯏ ꯃꯥ ꯑꯩꯕꯨ ꯂꯧꯁꯟꯕꯤꯌꯨ ꯀꯩꯗꯧꯒꯦ ꯃꯃꯥꯗꯒꯤ ꯃꯥꯒꯤ ꯅꯨꯄꯤꯅ ꯍꯦꯟꯅ ꯂꯨꯝꯅ ꯂꯧꯈ꯭ꯔꯕꯀꯣ ꯑꯣ ꯃꯁꯤꯒꯤꯗꯃꯛ ꯑꯣꯏꯔꯦꯀꯣ ꯑꯩꯅ ꯏꯆꯥ ꯄꯣꯛꯇꯨꯅ ꯌꯧꯔꯛꯂꯤꯕꯁꯦ ꯂꯥꯏꯅ ꯍꯦꯛ ꯐꯥꯖꯤꯜꯂꯤꯗꯀꯣ ꯍꯩꯈ꯭ꯔꯦꯗꯀꯣ ꯄꯟꯈꯤꯕꯗ ꯉꯥꯏꯔꯤ ꯃꯍꯩ ꯇꯧꯒꯦ ꯍꯥꯏꯅ ꯄꯥꯟꯕꯅ ꯍꯥꯟꯅꯅꯦꯗꯀꯣ ꯑꯣ ꯄꯥꯝꯃꯨꯏꯗꯀꯣ ꯏꯃꯥꯒꯤ ꯏꯕꯨꯡꯉꯣ ꯃꯧꯗꯨ ꯐꯝꯂꯝꯕꯗꯒꯤ ꯐꯨꯛ ꯍꯧꯒꯠꯂꯤ ꯆꯥꯛꯈꯨꯝ ꯇꯣꯉꯥꯟꯕ ꯍꯥꯏꯕꯗꯨ ꯇꯁꯦꯡꯅ ꯄꯥꯝꯂꯤ ꯄꯣꯠꯆꯩ ꯑꯌꯥꯝꯕ ꯃꯥꯒꯤ ꯀꯥꯗ ꯍꯣꯟꯖꯤꯟꯕ ꯍꯧꯈ꯭ꯔꯦ ꯆꯥꯔꯗꯤ ꯆꯥꯅꯤ ꯀꯩꯅꯣ ꯏꯄꯥꯡꯒꯜꯅ ꯁꯨꯔꯒ ꯆꯥꯅꯤ ꯁꯨꯗ꯭ꯔꯦ ꯀꯪꯁꯤ ꯁꯤꯖꯁꯅꯨ ꯀꯩꯗꯧꯕꯩ ꯃꯤꯒꯤ ꯃꯔꯜ ꯆꯥꯗꯣꯏꯅꯣ ꯑꯩꯁꯨ ꯅꯨꯄꯤꯅꯤ ꯀꯩꯅꯣ ꯃꯣꯏꯒꯤ ꯀꯥꯗ ꯆꯥꯛꯈꯨꯝ ꯑꯃ ꯁꯦꯝꯈ꯭ꯔꯦ ꯃꯧꯗꯨ ꯀꯥꯗ ꯇꯨꯃꯤꯟ ꯐꯝꯗꯨꯅ ꯂꯩꯔꯤ ꯂꯩꯃꯅ ꯏꯔꯦꯟꯅ ꯆꯪꯗꯨꯅ ꯍꯦꯛ ꯍꯥꯏꯔꯣꯏ 이베마 ꯅꯪꯒꯤ ꯃꯍꯩꯗꯣ ꯈꯤꯇ ꯄꯤꯌꯨꯕ 이마다 이마ꯁꯨꯅꯦ 이자 이수 파진자게 ꯃꯧꯗꯨ ꯃꯃꯤꯠ ꯄꯩꯅ ꯌꯦꯡꯂꯛꯏ ꯂꯩꯃꯅ ꯃꯈꯥ ꯇꯥꯏ ꯅꯪꯒꯤ ꯃꯍꯩꯗꯣ 이마 ꯌꯥꯝ ꯄꯥꯝꯃꯦ ꯁꯤ 이님ꯗꯅꯦ ꯈꯔ ꯄꯤꯌꯨ ꯀꯩꯗꯧꯒꯦ ꯐꯤꯒꯥꯎ ꯁꯥꯅ ꯌꯥꯖꯒꯦ ꯂꯩꯃꯅ ꯇꯧꯔꯤꯗꯣ 이보ꯍꯜꯅꯁꯨ ꯎꯔꯤ ꯃꯃꯥ ꯅꯪꯁꯦ ꯅꯨꯡꯉꯥꯏꯔꯣꯏꯗꯧꯔꯤꯗ ꯅꯠꯇꯦ ꯀꯔꯤꯅꯣ ꯅꯪꯅ ꯄꯥꯝꯂꯤꯕꯁꯦ ꯂꯩꯃ ꯃꯄꯨꯔꯣꯏꯕꯗ ꯑꯣꯟꯁꯤꯜꯂꯤ ꯍꯣ ꯀꯔꯤꯅꯣ ꯃꯤꯁꯨ ꯃꯆꯥ ꯃꯋꯥ ꯐꯥꯖꯤꯜꯂꯤꯁꯤ ꯎꯗ꯭ꯔꯣ ꯑꯩꯁꯨ ꯅꯪꯕꯨ ꯑꯃꯨꯛꯇ ꯐꯥꯖꯤꯟꯒꯦ ꯏꯆꯥ ꯏꯋꯥ ꯐꯥꯖꯤꯟꯒꯦ ꯍꯥꯏꯗꯨꯅ ꯃꯍꯩ ꯅꯤꯔꯝꯂꯤꯕꯅꯤ ꯃꯍꯩ ꯅꯤꯔꯤꯕ 이보ꯍꯜꯅ ꯁꯥꯎꯅ ꯅꯪꯅ ꯋꯥ ꯉꯥꯡꯅꯕ ꯑꯁꯨꯛ ꯌꯥꯝꯅ ꯄꯥꯝꯂꯤꯕꯁꯤ ꯀꯔꯤꯒꯤꯅꯣ ꯍꯥ ꯏ ꯑꯗꯨꯗꯤ ꯍꯥꯏꯅꯨ ꯃꯈꯣꯏ ꯃꯄꯥ ꯑꯩꯅ ꯀꯔꯤ ꯇꯧꯔꯗꯅ ꯅꯪꯒꯤ ꯅꯃꯧ ꯅꯨꯄꯤꯁꯤꯗꯕꯨ ꯈꯔ ꯉꯥꯡꯉꯨ ꯃꯧꯗꯨꯁꯨ ꯈꯨꯝꯂꯩ ꯑꯩꯕꯨꯗꯤ ꯀꯔꯤꯒꯤ ꯉꯥꯡꯗꯧꯔꯤꯕ ꯅꯠꯇꯦ ꯑꯩꯕꯨꯗꯤ ꯀꯩꯗꯧꯕꯒꯤ ꯉꯥꯡꯗꯧꯔꯤꯅꯣ 이보ꯍꯜꯅ ꯍꯦ ꯃꯧ ꯅꯪꯁꯨ ꯅꯆꯤꯟ ꯀꯟꯃꯜꯂꯤ ꯅꯪ ꯑꯉꯥꯡꯅꯤ ꯇꯨꯃꯤꯟꯅ ꯇꯣꯛꯊꯣꯛꯄꯁꯨ ꯃꯌꯥꯏ ꯄꯥꯕꯒꯤꯁꯤꯕꯨ 이마ꯒꯤ ꯃꯤꯆꯪ ꯆꯪꯕꯤꯔꯤꯕ꯭ꯔꯣ ꯅꯠꯇꯦ 이마ꯒꯤ ꯃꯤꯆꯪ ꯆꯪꯕꯤꯔꯤꯕ ꯀꯥꯏꯗꯨꯔꯕ ꯂꯩꯃꯅ ꯃꯈꯣꯏ ꯃꯄꯥ ꯑꯣꯟꯁꯜꯂꯨꯟ ꯆꯤꯛꯂꯛꯀꯅꯤꯌꯦ ꯃꯧ ꯅꯠꯇꯦ ꯁꯤ ꯍꯤꯡꯆꯥꯕꯤꯅꯤ ꯍꯤꯡꯆꯥꯕꯤ ꯈꯣꯂꯛ ꯂꯥꯛꯂꯛꯀꯅꯤ ꯈꯔ ꯍꯟꯗꯣꯛꯄꯤꯌꯨ 이보ꯍꯜ ꯁꯥꯎꯕꯅ ꯃꯁꯥꯗꯣ ꯀꯩꯅꯣꯝ ꯇꯧꯔꯦ ꯆꯠꯂꯣ ꯅꯣꯏ ꯑꯅꯤ ꯌꯨꯝꯁꯤꯗ ꯂꯩꯕ ꯌꯥꯔꯣꯏ ꯂꯩꯃꯅ ꯆꯠꯀꯅꯤꯌꯦ ꯆꯠꯀꯅꯤ ꯁꯨꯡꯂꯩꯕꯨ ꯍꯦꯛ ꯂꯩꯖꯅꯤꯡꯗ꯭ꯔꯦ ꯌꯨꯝꯁꯤꯗ ꯆꯠꯂꯣ ꯉꯁꯤꯗꯒꯤ ꯌꯨꯝꯁꯤꯗ ꯀꯅꯥꯝꯇ ꯂꯩꯕ ꯌꯥꯔꯣꯏ ꯅꯣꯏ ꯂꯣꯏꯅ ꯆꯠꯈ꯭ꯔꯣ ꯑꯍꯤꯡꯕꯤꯅ ꯅꯠꯇꯦꯗ ꯉꯁꯤꯒꯤ ꯋꯥꯍꯧꯁꯤꯕꯨ ꯑꯩꯅ ꯍꯧꯕ꯭ꯔꯥ ꯍꯥꯏꯕ 이보ꯍꯜꯅ ꯍꯦ ꯃꯧ ꯅꯪꯁꯨ ꯆꯠꯈ꯭ꯔꯣ ꯌꯨꯝꯁꯤꯗ ꯀꯅꯥꯝ ꯂꯩꯕ ꯌꯥꯔꯣꯏ ꯍꯥꯏꯁꯤꯅꯤ ꯃꯧꯗꯣ ꯃꯀꯨꯕꯣꯛꯇ ꯆꯥꯅꯅ ꯍꯦꯛꯇ ꯑꯣꯟꯁꯤꯜꯂꯤ ꯄꯥꯕꯒꯤꯁꯤꯕꯨ ꯑꯩꯕꯨ ꯇꯥꯜꯂꯤꯕ꯭ꯔꯣ ꯀꯔꯝꯕ ꯃꯀꯨꯕꯣꯛꯅ ꯃꯆꯥꯅꯨꯄꯥꯅ ꯌꯨꯝꯁꯤꯗꯒꯤ ꯈꯤꯇꯪ ꯂꯩꯊꯣꯛꯈꯤꯕꯒ ꯃꯃꯧꯕꯨ ꯆꯠꯈ꯭ꯔꯣ ꯍꯥꯏꯅ ꯇꯥꯜꯂꯤꯁꯤꯕꯣ 이보ꯍꯜꯅ ꯍꯦ ꯃꯧ ꯅꯪ ꯍꯦꯟꯃꯜꯂꯤ ꯍꯥꯏꯔꯤꯁꯤꯅꯤ ꯄꯥꯕꯅ ꯀꯩꯗꯧꯕꯤꯒꯦ ꯍꯥꯏꯅꯣ ꯅꯠꯇꯦ ꯄꯥꯕꯒꯤꯁꯤꯕꯨ ꯑꯩꯕꯨ ꯐꯨꯒꯦ ꯍꯥꯏꯔꯤꯕ꯭ꯔꯣ ꯉꯁꯤ ꯑꯩꯒꯤ ꯈꯨꯠꯇ ꯃꯤ ꯁꯣꯏ ꯁꯤꯔꯅꯤꯀꯣ ꯑꯣ ꯄꯥꯕꯒꯤꯁꯦ ꯑꯩꯕꯨ ꯍꯥꯠꯀꯦ ꯁꯤꯅꯤꯅꯦ ꯍꯥꯠꯂꯣ ꯍꯤꯡꯖꯅꯤꯡꯗ꯭ꯔꯦ ꯅꯣꯏꯒꯤꯅꯦ ꯁꯤꯒꯨꯝꯕ ꯏꯃꯨꯡꯁꯤꯗ ꯁꯨꯡꯍꯤꯡ ꯍꯦꯛ ꯍꯤꯡꯖꯅꯤꯡꯗ꯭ꯔꯦ ꯃꯀꯨꯕꯣꯛꯅ ꯃꯃꯧ ꯍꯥꯠꯂꯦ ꯍꯥꯏꯅ ꯋꯥ ꯍꯦꯛ ꯂꯧꯅꯒꯗꯕꯗꯣ ꯃꯗꯨ ꯑꯩ ꯏꯁꯥꯅ ꯌꯥꯔꯦ ꯏꯁꯥꯅ ꯌꯥꯅ ꯁꯤꯖꯕꯅꯤ ꯍꯥꯏꯅꯅꯦ ꯆꯦ ꯑꯃ ꯏꯔꯝꯒꯦ ꯃꯃꯧ ꯅꯨꯄꯤꯒꯤ ꯑꯗꯨꯒꯨꯝꯕ ꯃꯇꯧ ꯑꯗꯣ 이보ꯍꯜ ꯍꯥꯏꯐꯝ ꯈꯪꯗꯦ ꯃꯁꯥꯗꯣ ꯄ꯭ꯔꯣꯛ ꯆꯥꯛꯂꯤ ꯃꯊꯟꯇ ꯇꯛꯁꯤ ꯁꯣꯜꯂꯤ ꯑꯩꯒꯤ ꯏꯃꯨꯡꯁꯤꯗ ꯑꯍꯜ ꯑꯃ ꯑꯣꯏꯅ ꯑꯩꯕꯨ ꯃꯤ ꯑꯣꯏꯅ ꯊꯥꯗ꯭ꯔꯕ ꯑꯩꯒꯤ ꯋꯥꯕꯨ ꯎꯁꯤꯠꯄ ꯀꯅꯥꯝ ꯂꯩꯇ꯭ꯔꯕ ꯇꯣꯜꯂꯤꯗ ꯑꯩꯅ ꯇꯣꯟꯕꯁꯦ 이보ꯍꯜ ꯃꯪꯗꯨꯅ ꯐꯝꯂꯤ ꯃꯅꯤ ꯃꯃꯧꯅ ꯌꯧ ꯑꯗꯨꯃꯛ ꯈꯠꯅꯔꯤ ꯉꯁꯥꯏ ꯃꯈꯩ ꯀꯗꯥꯏꯗꯅꯣ ꯂꯩꯕ ꯌꯥꯕ ꯂꯩꯔꯨꯔꯒ ꯈꯣꯡꯕ ꯍꯟꯖꯤꯜꯂꯛꯂꯤ ꯃꯄꯥꯅ ꯃꯊꯥꯅ ꯃꯪꯗꯨꯅ ꯐꯝꯂꯤꯕꯗꯣ ꯍꯪꯉꯤ ꯀꯩꯗꯧꯔꯦ ꯄꯥꯕ 이보ꯍꯜ ꯃꯃꯤꯠꯇꯨ ꯌꯦꯡꯂꯛꯏ ꯈꯣꯝꯕ ꯄꯥꯕ ꯀꯩꯗꯧꯔꯒꯦ ꯑꯃꯨꯛ ꯃꯪꯂꯗꯤ ꯅꯁꯥ ꯉꯝꯗꯕ꯭ꯔꯣ ꯏꯃꯨꯡꯁꯤꯗ ꯉꯥꯡꯅꯔꯤꯕꯁꯤ ꯅꯪꯕꯨ ꯀꯔꯤꯝ ꯈꯪꯗꯕ꯭ꯔꯥ 이ꯕꯨꯡꯉꯣ ꯈꯪꯗ꯭ꯔꯦ ꯑꯩꯁꯨ ꯃꯊꯥ ꯌꯥꯝ ꯁꯥꯏ ꯃꯧ ꯑꯅꯤ ꯁꯨꯕ ꯅꯠꯇꯦ ꯃꯤꯒꯤꯅ ꯀꯝꯗꯧꯕꯅꯣ ꯑꯩꯈꯣꯏꯒꯤꯅ ꯀꯝꯗꯧꯕꯅꯣ ꯑꯩꯒꯤ ꯏꯃꯨꯡꯒ ꯁꯨꯡꯃꯥꯟ ꯍꯦꯛ ꯃꯥꯟꯅꯗꯦ ꯏꯄꯥ ꯋꯥꯈꯜ ꯇꯥꯗꯦ ꯃꯧꯁꯨ ꯃꯅꯦꯝꯁꯨ ꯆꯞ ꯃꯥꯟꯅꯩ ꯃꯅꯦꯝꯅꯁꯨ ꯍꯟꯗꯦ ꯃꯧꯅꯁꯨ ꯇꯥꯗꯦ ꯃꯁꯤ ꯄꯨꯝꯅꯃꯛꯁꯦ ꯅꯪꯒꯤꯁꯨ ꯃꯈꯥ ꯄꯣꯜꯂꯤꯕꯅꯤ ꯄꯥꯕ ꯌꯨꯝꯒꯤ ꯅꯨꯄꯤ ꯍꯥꯏꯕꯁꯤ ꯅꯨꯄꯥꯅ ꯂꯥꯛꯁꯤꯟꯒꯗꯕꯅꯤ ꯅꯨꯄꯥꯅ ꯁꯦꯜ ꯊꯣꯛꯂꯤꯕ ꯃꯈꯩ ꯅꯨꯄꯤꯒꯤ ꯏꯁꯧ ꯇꯥꯔꯣꯏꯗꯧꯔꯤꯕꯅꯤ ꯄꯨꯝꯅꯃꯛꯁꯤ ꯁꯦꯜꯒꯤ ꯃꯊꯧ ꯉꯥꯛꯇꯅꯤ ꯁꯦꯜꯕꯨ ꯂꯩꯔꯕ ꯃꯅꯤ ꯃꯃꯧꯁꯨ ꯅꯨꯡꯁꯤꯅꯒꯅꯤ ꯁꯦꯜ ꯍꯦꯛ ꯊꯣꯛꯂꯤꯕ ꯃꯤꯁꯛꯇꯣ ꯃꯁꯤꯡ ꯊꯥꯕꯅꯤ ꯁꯦꯜꯕꯨ ꯊꯣꯛꯂꯛꯇ꯭ꯔꯕ ꯏꯃꯨꯡ ꯃꯅꯨꯡꯗ ꯐꯥꯎꯕ ꯃꯤ ꯑꯣꯏꯅ ꯊꯥꯔꯛꯑꯣꯏꯗꯕꯅꯤ ꯄꯥꯕ
ꯅꯪ ꯉꯁꯤ ꯅꯨꯄꯤ ꯊꯤꯔꯕꯅꯤ ꯌꯨꯝꯒꯤ ꯌꯥꯝꯅ ꯈꯟꯕ ꯃꯇꯝ ꯑꯣꯏꯔꯕꯅꯤ ꯍꯧꯖꯤꯛ ꯑꯁꯤꯗ ꯅꯪꯅ ꯄꯥꯈꯪ ꯁꯥꯕꯒꯤ ꯀꯥꯟꯅꯕ ꯂꯩꯔꯣꯏꯀꯣ ꯈꯣꯡꯕ ꯃꯇꯝ ꯈꯔ ꯃꯥꯡꯕ ꯁꯦꯜ ꯇꯤꯡꯕ ꯃꯤꯡꯗ ꯊꯤꯕ ꯑꯁꯤ ꯅꯠꯇꯅ ꯀꯔꯤꯁꯨ ꯑꯐꯕ ꯄꯣꯠꯂꯣꯏ ꯑꯣꯏꯔꯦꯀꯣ ꯅꯪ ꯃꯁꯤ ꯋꯥꯈꯜ ꯇꯥꯎ ꯃꯄꯥꯅ ꯉꯥꯡꯂꯤꯕꯗꯨ ꯈꯣꯡꯕ ꯃꯨꯟꯅ ꯇꯥꯏ ꯍꯣꯏꯁꯨ ꯍꯥꯏꯗꯦ ꯃꯥꯏꯁꯨ ꯍꯥꯏꯗꯦ ꯃꯃꯥꯏꯒꯤ ꯂꯨꯞꯊꯗꯨꯅ ꯇꯨꯃꯤꯟꯅꯃꯛ ꯇꯥꯏ ꯏꯕꯣꯍꯜꯅ ꯃꯈꯥ ꯇꯥꯏ ꯌꯦꯡꯉꯣ ꯉꯁꯤ ꯅꯪꯒꯤ ꯅꯨꯄꯤꯅ ꯏꯄꯥꯗ ꯅꯪꯕꯨ ꯍꯦꯛ ꯄꯣꯛꯂꯤꯕ ꯅꯄꯥ ꯑꯩꯉꯣꯟꯗ ꯎꯁꯤꯠꯇꯅ ꯉꯥꯡꯂꯤꯕ ꯑꯩꯒꯤ ꯆꯤꯟꯊꯛꯇ ꯈꯨꯝꯗꯨꯅ ꯋꯥ ꯉꯥꯡꯂꯤꯕꯁꯦ ꯀꯅꯥꯅ ꯊꯣꯛꯍꯟꯕꯅꯣ ꯃꯁꯤ ꯅꯪꯅ ꯃꯇꯝ ꯆꯥꯅ ꯋꯥꯔꯛꯍꯧꯗꯕ ꯑꯗꯨꯒꯤ ꯑꯁꯣꯏꯕꯅꯤ ꯏꯃꯥꯁꯨ ꯃꯧꯁꯨ ꯆꯞ ꯃꯥꯟꯅꯩ ꯑꯩ ꯀꯣꯛꯁꯦ ꯉꯥꯎꯔꯦ ꯄꯥꯕ ꯅꯃꯥꯗꯤ ꯅꯃꯥꯅꯤ ꯀꯩꯗꯧꯅꯨꯡꯗ ꯉꯥꯡꯅ ꯁꯛꯅꯕ ꯌꯥꯔꯔꯣꯏ ꯃꯧꯕꯨ ꯅꯪꯅ ꯋꯥꯈꯜ ꯇꯥꯅꯕ ꯍꯥꯏꯌꯨ ꯑꯁꯨꯝ ꯃꯥꯟꯅꯗꯨꯅ ꯑꯍꯟꯕ ꯑꯃ ꯅꯥꯏꯗ꯭ꯔꯕꯗꯤ ꯌꯨꯝꯁꯤ ꯀꯔꯝ ꯄꯥꯟꯒꯅꯤ ꯃꯄꯥ ꯃꯆꯥꯅ ꯁꯨꯝ ꯋꯥꯔꯤ ꯁꯥꯟꯅꯔꯤꯉꯩ ꯃꯅꯤ ꯃꯃꯧꯗꯨ ꯑꯃꯨꯛ ꯄꯨꯇ꯭रुꯞ ꯄꯨꯇ꯭रुꯞ ꯁꯝ ꯐꯣꯏꯅꯔꯛꯂꯤ ꯍꯥꯏ ꯃꯧ ꯍꯤꯡꯆꯥꯕꯤ ꯅꯪꯕꯨ ꯅꯌꯨꯝꯗ ꯅꯃꯥ ꯂꯩꯀꯥꯏ ꯈꯨꯗꯤꯡ ꯌꯧꯕꯤꯗꯨꯅ ꯀꯔꯤꯁꯨ ꯇꯥꯛꯄꯤ ꯇꯝꯕꯤꯔꯛꯇꯕ꯭ꯔꯅꯦꯍꯦ ꯑꯣ ꯍꯔꯦ ꯅꯪꯒꯨꯝꯕꯅ ꯑꯩꯒꯤ ꯏꯃꯥꯕꯨ ꯄꯟꯕ ꯅꯠꯇꯤꯛꯂꯣ ꯍꯥꯏ ꯋꯥꯔꯛ ꯋꯥꯌꯦꯜ ꯊꯨꯡꯅꯕꯤ ꯋꯥꯔꯛ ꯋꯥꯌꯦꯜ ꯌꯥꯝ ꯊꯨꯡꯉꯤꯀꯣ ꯏꯃꯥꯗꯤ ꯑꯍꯣ ꯃꯃꯥ ꯑꯣꯏꯕꯨ ꯃꯤꯀꯨꯞ ꯈꯨꯗꯤꯡꯒꯤ ꯌꯦꯡꯁꯤꯜꯂꯨ ꯍꯥꯏꯗꯨꯅ ꯏꯃꯥꯁꯨ ꯅꯣꯏ ꯅꯄꯥ ꯑꯁꯤꯕꯗꯨꯅ ꯇꯥꯛꯂꯝꯕꯣꯏꯔꯦ ꯅꯆꯤꯟꯗꯣ ꯌꯥꯝꯅ ꯈꯨꯝꯕ꯭ꯔꯥ ꯍꯥꯏꯕꯕꯨ ꯍꯧꯗꯣꯡ ꯃꯆꯤꯟ ꯁꯨꯒꯨꯝ ꯁꯨꯗꯠꯂꯨꯔ ꯅꯪ 이마는 진짜 수달라가 호 아이나 저거이 사라가 레디가드로 수비로 수비로 세 수비로 아속고 싶다봐 강리다는 낭아 도부디 강짓 마시 다칼리 마모수 셈 사두나 라우라우 아이게수네 콩콧가리 수택드나 징우 라이기 마망다 묵나 사나버금니 마니 마모기 마타와도 콩바네 센실락두나 카미 그이노 도우리시보 똥나로시 타동나로 하이버니 타동나로 하이버니네 타독나디 이보할 와강데 마기 와불러 위다버두다 마가리수 하이닝데 콤바나 노이부 타독나로 하이버니네 이마 아잉비 낭부 타도 하이버니 아잉비나 카마까누 누파 ngasidiне cepcabi ma khangalage leimena hai nupi na ngamba nang khamlakanu ngasidine leima kanano haibasi khanghanba taredana khomba matha sana o noi to yadre phai ising haizelabasu tokpa nairoi makhut jet khraba mani mamauni sakhomdagi mekhet hek loruduna phanek phiban anido hek churui maisado hek phangbaga leimana maphibu kanuna oima sire chaine he aing bisu kapli pokri romda magi thokpa chenaki pokri du da phan hek chong thane leimana machinda soli imai bema siramnida is ichanu pa sidi maching ama to boire ko pokri mapa da khomba slakduna pharirani hojiti makhado tanaro yumse mai loina thadoklamlaga chatkigadabani khangu sakliba mainung aduda nakhoyani langsingadabani ani du tumin lei saudokta mina saudorakpase chonglam chade haibadu khangde khatchu khatna khije nongkhong khuding khanaraga kaidawni khanduna numit ama harau chak chaminaraba matungda magi chakhum tongale mau amatta oirabasu mani makubu konde tongan chanaraba matam adudadi karak yengsinaba haibadu leitana pankhirami